ꯃꯅꯤꯄꯨꯔꯒꯤ ꯊꯣꯛꯂꯤꯕ ꯏꯔꯥꯡ ꯑꯁꯤꯒꯤ ꯁꯣꯂꯨꯁꯟ ꯑꯃ ꯄꯨꯔꯛꯅꯕ ꯍꯣꯠꯅꯕꯒꯤ ꯃꯍꯨꯠꯇ ꯑꯃꯒ ꯑꯃꯒ ꯍꯨꯟꯅꯔꯒ ꯂꯩꯕꯅ ꯏꯔꯥꯡ ꯂꯣꯏꯁꯤꯟꯕ ꯉꯝꯂꯒꯗ꯭ꯔꯥ ꯍꯥꯏꯅ ꯔꯤꯄꯕ꯭ꯂꯤꯀꯟ ꯄꯥꯔꯇꯤ ꯑꯣꯐ ꯏꯟꯗꯤꯌꯥ, RPI ꯑꯊꯋꯥꯂꯦꯒꯤ national ꯁꯦꯀ꯭ꯔꯦꯇꯔꯤꯁꯨ ꯑꯣꯏꯔꯤꯕ ꯄꯥꯔꯇꯤ ꯑꯁꯤꯒꯤ ꯁ꯭ꯇꯦꯠ ꯀꯃꯤꯇꯤꯒꯤ ꯄ꯭ꯔꯁꯤꯗꯦꯟꯠ ꯃꯍꯦꯁ꯭ꯋꯔ ꯊꯧꯅꯥꯎꯖꯝꯅ ꯐꯣꯡꯗꯣꯛꯈ꯭ꯔꯦ꯫ ꯖꯁ ꯃꯇꯦꯡ ꯄ꯭ꯔꯥꯏꯚꯦꯠ ꯂꯤꯃꯤꯇꯦꯗꯅ ꯁꯤꯟꯗꯨꯅ ꯆꯠꯊꯈꯤꯕ ꯑꯍꯥꯟꯕ ꯁ꯭ꯇꯦꯠ ꯂꯦꯚꯦꯜ ꯃꯦꯊꯁ ꯀꯝꯄꯤꯇꯤꯁꯟꯒꯤ ꯄ꯭ꯔꯥꯏꯖ ꯌꯦꯟꯊꯣꯛꯄꯒꯤ ꯊꯧꯔꯝ ꯑꯃꯗ ꯑꯇꯣꯏꯕ ꯃꯤꯊꯨꯡꯂꯦꯟ ꯑꯣꯏꯅ ꯁꯔꯨꯛ ꯌꯥꯗꯨꯅ ꯋꯥꯐꯝ ꯑꯁꯤ ꯃꯍꯦꯁ꯭ꯋꯔ ꯊꯧꯅꯥꯎꯖꯝꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯃꯅꯤꯄꯨꯔꯗ ꯆꯍꯤ 2 ꯍꯦꯟꯖꯤꯜꯂꯛꯂꯕ ꯏꯔꯥꯡ ꯑꯁꯤꯅ ꯃꯤꯄꯨꯝ ꯈꯨꯗꯤꯡꯃꯛꯇ ꯑꯋꯥꯕ ꯄꯤꯔꯤ꯫ ꯑꯁꯤꯒꯨꯝꯕ ꯑꯋꯥꯕꯁꯤꯡ ꯀꯣꯛꯍꯟꯅꯕ ꯍꯣꯠꯅꯕꯒꯤ ꯃꯍꯨꯠꯇ ꯂꯩꯔꯤꯕ ꯄꯣꯂꯤꯇꯤꯁꯤꯌꯟꯁꯤꯡꯅ ꯃꯈꯣꯏ ꯃꯁꯦꯜ ꯃꯔꯛꯇ ꯑꯗꯨꯃꯛ ꯍꯨꯟꯅꯔꯒ ꯏꯔꯥꯡ ꯑꯁꯤꯒꯤ ꯋꯥꯔꯣꯏꯁꯤꯟ ꯑꯃ ꯄꯨꯔꯛꯅꯕ ꯂꯣꯝꯗ ꯋꯥꯈꯜ ꯊꯥꯗꯗꯕ ꯃꯥꯟꯕ ꯊꯧꯑꯣꯡ ꯎꯕ ꯑꯁꯤ ꯂꯩꯕꯥꯛ ꯃꯤꯌꯥꯝꯒꯤ ꯑꯣꯏꯅ ꯂꯥꯏꯕꯛ ꯊꯤꯕꯅꯤ꯫ ꯑꯃꯒ ꯑꯃꯒ ꯍꯨꯟꯅꯔꯒ ꯏꯔꯥꯡꯒꯤ ꯋꯥꯔꯣꯏꯁꯤꯟ ꯂꯥꯛꯀꯗꯕ ꯑꯣꯏꯔꯕꯗꯤ ꯑꯗꯨꯃꯛ ꯍꯨꯟꯅꯔꯒ ꯂꯩꯕꯤꯔꯣ꯫ ꯃꯗꯨ ꯅꯠꯇ꯭ꯔꯒꯅ ꯋꯥꯔꯣꯏꯁꯤꯟ ꯂꯥꯛꯅꯕ ꯂꯣꯝꯗ ꯋꯥꯈꯜ ꯊꯥꯗꯕꯤꯌꯨ꯫ ꯃꯤꯌꯥꯝꯅ ꯃꯣꯠꯂꯤ ꯍꯥꯏꯔꯤꯕ ꯄꯣꯂꯤꯇꯤꯛꯁꯇꯒꯤ ꯊꯧꯗꯣꯛ ꯈꯨꯗꯤꯡꯃꯛ ꯊꯣꯛꯂꯛꯄꯅꯤ꯫ ꯑꯗꯨꯒ ꯋꯥꯔꯣꯏꯁꯤꯟꯁꯨ ꯄꯣꯂꯤꯇꯤꯛꯁꯅ ꯄꯨꯔꯛꯀꯗꯕꯅꯤ꯫ ꯃꯃꯥꯡꯗ ꯁꯣꯏꯈꯤꯕ ꯀꯌꯥꯅ ꯉꯁꯤꯒꯤ ꯃꯤꯌꯥꯝꯅ ꯋꯥꯔꯤꯕ ꯑꯁꯤꯒꯤ ꯌꯦꯡꯂꯒ ꯍꯧꯔꯛꯂꯤꯕ ꯃꯤꯔꯣꯟꯅ ꯄꯣꯂꯤꯇꯤꯛꯁꯇ ꯌꯥꯎꯁꯤꯟꯗꯨꯅ ꯁꯣꯏꯔꯝꯂꯤꯕ ꯄꯨꯝꯕ ꯁꯦꯝꯗꯣꯛꯅꯕ ꯍꯣꯠꯅꯃꯤꯟꯅꯁꯤ꯫ ꯃꯅꯤꯄꯨꯔꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯄ ꯑꯗꯨ ꯃꯤꯌꯥꯝꯒꯤ ꯑꯄꯥꯝꯕꯅꯤ꯫ ꯃꯁꯤꯗ ꯋꯥꯔꯣꯏꯁꯤꯟ ꯑꯃꯒꯤꯗꯃꯛ ꯍꯣꯠꯅꯕ ꯅꯠꯇ꯭ꯔꯒꯅ ꯏꯔꯥꯡꯒꯤ ꯄꯥꯎ ꯇꯝꯂꯨꯔꯦ, ꯉꯥꯡꯕ ꯌꯥꯕ ꯉꯥꯡꯂꯝꯂꯦ, ꯍꯥꯏꯕ ꯌꯥꯕ ꯍꯥꯏꯔꯝꯂꯦ ꯍꯥꯏꯔꯒ ꯍꯜꯂꯛꯑꯒ ꯃꯤꯌꯥꯝꯗ ꯎꯠ ꯆꯥꯏꯕꯒꯤ ꯊꯕꯛ ꯂꯦꯞꯄꯤꯌꯨ ꯍꯥꯏꯅ ꯃꯍꯥꯛꯅ ꯃꯈꯥ ꯇꯥꯈꯤ꯫ ꯑꯩꯈꯣꯏ ꯏꯃꯥ ꯂꯩꯕꯥꯛ ꯀꯟꯁꯤ, ꯊꯕꯛ ꯑꯣꯏꯅ ꯎꯠꯊꯣꯛꯁꯤ, ꯊꯕꯛ ꯑꯣꯏꯅ ꯔꯤꯖꯜ ꯐꯪꯅꯕ ꯊꯕꯛ ꯇꯧꯁꯤ꯫ ꯔꯥꯖꯅꯤꯇꯤꯒꯤ ꯍꯨꯟꯅꯔꯤꯕ, ꯇꯧꯅꯔꯤꯕ, Aꯅ Bꯗ ꯍꯨꯟꯕ, Bꯅ Aꯗ ꯍꯨꯟꯕ, ꯍꯧꯖꯤꯛ ꯌꯥꯝ ꯊꯦꯡꯅ ꯋꯥꯅꯔꯕ ꯃꯇꯝꯁꯤꯗ ꯍꯧꯖꯤꯛ ꯋꯥꯗꯕ ꯀꯅꯥ ꯂꯩꯔꯤꯒꯦ? ꯑꯝꯇ ꯍꯥꯏꯕꯤꯔꯛꯑꯣꯅꯦ꯫ ꯂꯣꯏ ꯋꯥꯅꯕ ꯉꯥꯛꯇꯅꯤ ꯍꯧꯖꯤꯛꯁꯦ꯫ ꯃꯌꯥꯝꯅꯗꯤ ꯔꯥꯖꯅꯤꯇꯤ ꯌꯥꯎꯅꯤꯡꯗꯦ, ꯌꯥꯎꯅꯤꯡꯗꯦ ꯍꯥꯏꯕ ꯋꯥꯅꯤꯀꯣ, ꯄꯣꯂꯤꯇꯤꯀꯦꯜꯂꯤ ꯁꯣꯏꯔꯛꯏ ꯉꯥꯛꯇꯅꯤ ꯁꯤ ꯃꯌꯥꯝꯁꯦ꯫ ꯑꯗꯨꯅ ꯑꯩꯈꯣꯏꯅ ꯄꯣꯂꯤꯇꯤꯀꯦꯜ ꯁꯤꯁꯇꯦꯝꯁꯦ ꯑꯩꯈꯣꯏꯅ ꯁꯦꯝꯗꯣꯛꯄ ꯃꯊꯧ ꯇꯥꯏ꯫ ꯍꯧꯖꯤꯛꯇꯤ ꯀꯩꯗꯧꯔꯦ? ꯑꯃꯒ ꯑꯃꯒ ꯍꯨꯟꯅꯔꯒ ꯑꯩꯈꯣꯏꯅ ꯇꯤꯚꯤꯗ ꯍꯦꯗꯂꯥꯏꯟꯁ ꯑꯣꯏꯅ ꯃꯥꯅ ꯑꯗꯨ ꯍꯨꯟꯈ꯭ꯔꯦꯍꯦ, ꯃꯥꯅ ꯑꯗꯨ ꯍꯨꯟꯈ꯭ꯔꯦꯍꯦ, ꯉꯥꯡꯈ꯭ꯔꯦꯍꯦ, ꯆꯩꯈ꯭ꯔꯦꯍꯦ, ꯁꯤꯗ ꯃꯦꯟ ꯑꯣꯏꯅ ꯑꯩꯈꯣꯏꯅ ꯇꯥꯔꯀꯥꯟꯗ ꯑꯗꯨꯗ ꯑꯣꯏꯅ ꯀꯣꯛ ꯊꯥꯗ ꯂꯩꯔꯦ꯫ ꯑꯩꯈꯣꯏꯅ ꯄꯥꯝꯃꯤꯗꯤ ꯀꯩꯅꯣ? ꯔꯤꯖꯜꯇꯣ ꯅꯠꯇ꯭ꯔꯣ? ꯏꯃꯥꯁꯤꯒꯤ ꯄꯩꯁꯥꯁꯦ ꯍꯨꯔꯥꯟꯈ꯭ꯔꯦ ꯈꯜꯂꯁꯦꯕ꯫ ꯏꯃꯥꯁꯤꯒꯤ ꯄꯩꯁꯥꯁꯦ ꯍꯨꯔꯥꯟꯈ꯭ꯔꯦꯕ꯫ ꯂꯧꯈ꯭ꯔꯦ꯫ ꯃꯤꯁꯤꯗꯤ ꯈꯪꯉꯦ ꯀꯅꯥꯅ ꯍꯨꯔꯥꯟꯈ꯭ꯔꯤꯅꯣꯁꯦ꯫ ꯏꯃꯥꯁꯤꯅ ꯄꯨꯂꯤꯁꯇ ꯀꯝꯄ꯭ꯂꯦꯟ ꯇꯧꯕ ꯆꯠꯂꯦꯕ꯫ "ꯁꯥꯔ, ꯑꯩꯒꯤ ꯄꯩꯁꯥ ꯍꯨꯔꯥꯟꯈ꯭ꯔꯦ꯫ ꯍꯨꯔꯥꯟꯈꯤꯕ ꯃꯤꯗꯨꯁꯨ ꯈꯪꯉꯦ꯫ ꯑꯝꯇ ꯐꯥꯕꯤꯌꯨ ꯁꯣꯛꯑꯣꯅ" ꯏꯃꯥꯁꯤꯅ ꯍꯥꯏꯔꯦ꯫ ꯍꯥꯏꯔꯕ ꯀꯥꯟꯁꯤꯗ ꯄꯨꯂꯤꯁꯁꯤꯅ, "ꯐꯔꯦ, ꯃꯤꯗꯣ ꯄꯤꯔꯛꯑꯣ" ꯍꯥꯏꯔꯀꯥꯟꯗ ꯄꯨꯂꯤꯁꯁꯦ ꯆꯠꯈ꯭ꯔꯦ꯫ ꯆꯠꯈ꯭ꯔꯀꯥꯟꯗ ꯃꯤꯁꯨ ꯈꯪꯉꯕꯅꯤꯀꯣ, ꯄꯩꯁꯥꯁꯨ ꯃꯅꯥꯛꯇ ꯂꯩꯔꯦꯁꯨ ꯈꯪꯉꯕꯅꯤꯀꯣ꯫ ꯑꯗꯣ ꯃꯥꯗꯤ ꯉꯥꯏꯔꯤꯑꯕ, "ꯑꯁ, ꯄꯨꯂꯤꯁꯇꯨꯅ ꯑꯩ ꯄꯩꯁꯥ ꯄꯨꯕꯤꯔ ꯂꯥꯛꯑꯅꯤ, ꯑꯩꯒꯤ ꯄꯩꯁꯥ ꯃꯥꯡꯉꯤꯗꯨ ꯄꯨꯕꯤꯔ ꯂꯥꯛꯑꯅꯤ" ꯍꯥꯏꯕꯁꯦ ꯏꯃꯥꯁꯤꯅ ꯑꯩꯈꯣꯏꯒꯤ ꯊꯥꯖꯔꯒ ꯂꯩꯔꯤꯅꯤ ꯍꯥꯏꯇꯥꯔꯦ꯫ ꯑꯗꯨꯗ ꯀꯩꯗꯧꯔꯦ? ꯄꯨꯂꯤꯁꯁꯦ ꯍꯜꯂꯛꯑꯦ꯫ ꯍꯜꯂꯛꯑꯀꯥꯟꯗ ꯀꯩ ꯍꯥꯏꯔꯦ ꯏꯃꯥꯗ? "ꯏꯃꯥ, ꯅꯪꯅ ꯄꯩꯁꯥ ꯂꯧꯋꯦ ꯍꯥꯏꯕ ꯅꯨꯄꯥꯗꯣ ꯆꯨꯝꯃꯦ, ꯃꯥꯅ ꯍꯨꯔꯥꯜꯂꯝꯃꯦ꯫ ꯃꯥꯗꯣ ꯑꯩꯅ ꯌꯥꯝ ꯐꯖꯅ ꯆꯩꯔꯝꯃꯕꯅꯤ꯫ ꯑꯩꯅ ꯐꯖꯅ ꯆꯩꯗꯣ ꯄꯥꯏꯔꯒꯀꯣ, ꯐꯖꯅ ꯅꯪ ꯀꯩꯗꯧꯕꯩ ꯇꯧꯔꯤꯅꯣ? ꯅꯁꯥꯅ ꯊꯕꯛ ꯁꯨ ꯌꯥꯗ꯭ꯔꯥ? ꯐꯖꯅ ꯆꯩꯔꯝꯃꯕꯅꯤ ꯍꯥꯏꯕꯁꯦ ꯑꯩꯅ ꯍꯥꯏꯔꯝꯃꯕꯅꯤ꯫ ꯌꯥꯝ ꯐꯖꯅ ꯆꯩꯔꯝꯃꯕꯅꯤ ꯏꯃꯥ, ꯅꯪ ꯄꯦꯜꯂꯕ ꯅꯠꯇ꯭ꯔꯥ?" ꯍꯥꯏꯕ ꯃꯇꯝꯗ ꯏꯃꯥꯅ ꯀꯩꯒꯨꯝꯕ ꯀꯔꯤ ꯍꯥꯏꯕꯤꯔꯝꯃꯤ? ꯀꯩꯅꯣꯅꯦ ꯁꯤ ꯄꯨꯂꯤꯁꯁꯤꯕꯨ ꯉꯥꯎꯔꯕꯅꯦꯕ? ꯑꯩꯅ ꯄꯩꯁꯥ ꯂꯧ ꯁꯣꯝ ꯊꯥꯈ꯭ꯔꯒ ꯃꯥꯅ ꯐꯖꯅ ꯆꯩꯔꯝꯃꯕꯅꯤ ꯍꯥꯏꯁꯦ ꯀꯔꯤꯅꯣ ꯍꯥꯏꯕꯒꯤ ꯀꯟꯁꯦꯞ ꯑꯃ ꯂꯥꯛꯑꯣꯏꯗ꯭ꯔꯥ? ꯑꯩꯈꯣꯏꯅ ꯄꯥꯝꯕꯗꯤ ꯀꯩꯅꯣ? ꯄꯩꯁꯥꯗꯣ ꯂꯧꯔꯒ, ꯃꯤꯗꯣ ꯐꯥꯔꯒ, ꯄꯩꯁꯥꯗꯣ ꯂꯧꯔꯒ ꯃꯁꯥꯒꯤ ꯃꯄꯨꯗ ꯁꯤꯟꯅꯕꯗꯨ ꯅꯠꯇ꯭ꯔꯣ ꯄꯨꯂꯤꯁꯀꯤ ꯃꯊꯧꯗꯤ? ꯑꯗꯨ ꯅꯠꯇꯦꯕ꯫ ꯆꯩꯅꯔ ꯉꯥꯡꯅꯔꯒ ꯊꯕꯛ ꯇꯧꯋꯦ ꯇꯥꯛꯅꯗꯣꯏ ꯑꯣꯏꯇꯥꯔꯒꯗꯤ ꯊꯕꯛ ꯔꯤꯖꯜ ꯀꯃꯥꯏꯅ ꯎꯗꯣꯏꯕ ꯑꯗꯨꯗꯤ ꯑꯩꯈꯣꯏ ꯃꯌꯥꯝ? ꯑꯗꯨꯅ ꯑꯩꯅ ꯍꯥꯏꯖꯅꯤꯡꯕꯗꯤ ꯊꯕꯛ ꯑꯣꯏꯅ ꯄꯥꯡꯊꯣꯛꯁꯤ, ꯔꯤꯖꯜ ꯑꯣꯔꯤꯌꯦꯟꯇꯦꯗ ꯑꯣꯏꯁꯤ, ꯊꯕꯛ ꯑꯣꯏꯅ ꯄꯥꯡꯊꯣꯛꯁꯤ꯫